ꯍꯟꯗꯛ ꯁꯣꯁꯤꯌꯦꯜ ꯃꯦꯗꯤꯌꯥ ꯄ꯭ꯂꯦꯠꯐꯣꯔꯝꯁꯤꯡꯗ ꯚꯥꯏꯔꯦꯜ ꯑꯣꯏꯔꯛꯈꯤꯕ ꯅꯨꯄꯤ ꯑꯅꯤ ꯐꯤ ꯊꯣꯡꯗꯅ ꯅꯨꯄꯥ ꯈꯔꯅ ꯃꯤꯌꯥꯝ ꯃꯥꯡꯗ ꯄꯨꯗꯨꯅ ꯆꯠꯈꯤꯕ ꯊꯧꯗꯣꯛ ꯑꯗꯨ ꯅꯣꯡꯄꯣꯛ ꯁꯦꯛꯃꯥꯏꯗꯅꯤ ꯍꯥꯏꯅ ꯅꯣꯡꯄꯣꯛ ꯁꯦꯛꯃꯥꯏꯕꯨ ꯂꯥꯟꯅ ꯎꯍꯟꯅꯕ ꯃꯑꯣꯡꯗ ꯃꯅꯤꯄꯨꯔꯗ ꯅꯠꯇꯅ ꯅꯦꯁꯅꯦꯜ ꯃꯦꯗꯤꯌꯥꯁꯤꯡꯗ ꯑꯃꯗꯤ ꯃꯥꯂꯦꯝꯒꯤ ꯃꯐꯝ ꯀꯌꯥꯗ ꯁꯟꯗꯣꯛꯂꯤꯕꯁꯤ ꯑꯔꯥꯟꯕ ꯋꯥꯐꯝꯅꯤ ꯍꯥꯏꯅ ꯅꯣꯡꯄꯣꯛ ꯁꯦꯛꯃꯥꯏꯒꯤ ꯃꯤꯌꯥꯝꯅ ꯌꯥꯝꯅ ꯀꯟꯅ ꯌꯥꯅꯤꯡꯗꯕ ꯐꯣꯡꯗꯣꯔꯛꯂꯤ꯫ ꯉꯁꯤ ꯅꯣꯔꯊ ꯏꯁꯇꯔꯟ ꯁ꯭ꯄꯣꯔꯇꯤꯡ ꯑꯦꯁꯣꯁꯤꯌꯦꯁꯟ, ꯅꯦꯁꯥ, ꯅꯣꯡꯄꯣꯛ ꯁꯦꯛꯃꯥꯏꯒꯤ ꯁꯪꯂꯦꯟ ꯃꯃꯥꯡꯗ ꯑꯄꯨꯟꯕ ꯃꯩꯔꯥ ꯄꯥꯏꯕꯤ ꯂꯨꯞ, ꯅꯣꯡꯄꯣꯛ ꯁꯦꯛꯃꯥꯏꯒꯤ ꯃꯤꯍꯨꯠꯁꯤꯡ ꯑꯃꯗꯤ ꯂꯩꯀꯥꯏ ꯂꯝꯗꯝ ꯑꯗꯨꯒꯤ ꯃꯤꯌꯥꯝꯅ ꯁꯔꯨꯛ ꯌꯥꯗꯨꯅ ꯄꯥꯡꯊꯣꯛꯈꯤꯕ ꯌꯥꯅꯤꯡꯗꯕꯒꯤ ꯃꯤꯐꯝ ꯑꯃꯗ ꯁꯔꯨꯛ ꯌꯥꯈꯤꯕ ꯅꯦꯁꯥ ꯅꯣꯡꯄꯣꯛ ꯁꯦꯛꯃꯥꯏꯒꯤ ꯚꯥꯏꯁ ꯄ꯭ꯔꯁꯤꯗꯦꯟꯠ ꯂꯣꯡꯖꯝ ꯚꯨꯁꯟꯅ ꯊꯣꯛꯈ꯭ꯔꯤꯕ ꯊꯧꯗꯣꯛ ꯑꯗꯨ ꯅꯣꯡꯄꯣꯛ ꯁꯦꯛꯃꯥꯏꯗ ꯊꯣꯛꯈꯤꯕ ꯅꯠꯇꯦ, ꯅꯣꯡꯄꯣꯛ ꯁꯦꯛꯃꯥꯏꯒ ꯊꯪꯅꯕ ꯀꯨꯀꯤ ꯈꯨꯜ ꯑꯃꯗ ꯊꯣꯛꯈꯤꯕ ꯊꯧꯗꯣꯛꯅꯤ ꯍꯥꯏꯔꯗꯨꯅ ꯋꯥꯐꯝ ꯀꯌꯥꯁꯨ ꯐꯣꯡꯗꯣꯔꯛꯈꯤ꯫ ꯃꯍꯥꯛꯅ ꯍꯥꯏ, ꯍꯧꯈꯤꯕ ꯃꯦꯒꯤ ꯇꯥꯡ 3ꯗ ꯆꯨꯔꯥꯆꯥꯟꯄꯨꯔꯒꯤ ꯀꯨꯀꯤꯁꯤꯡꯅ ꯃꯩꯇꯩꯁꯤꯡꯒꯤ ꯌꯨꯝ ꯀꯩ ꯑꯃꯗꯤ ꯃꯩꯇꯩꯁꯤꯡꯒꯤ ꯂꯥꯏꯁꯪꯁꯤꯡ ꯃꯩ ꯊꯥꯕ ꯍꯧꯔꯛꯄ ꯅꯨꯃꯤꯠ ꯑꯗꯨꯃꯛꯇꯗ ꯅꯣꯡꯄꯣꯛ ꯁꯦꯛꯃꯥꯏꯒ ꯊꯪꯅꯅ ꯂꯩꯔꯤꯕ ꯀꯨꯀꯤ ꯈꯨꯜ ꯇꯔꯨꯛ ꯇꯔꯦꯠ ꯑꯁꯤꯅ ꯑꯩꯈꯣꯏ ꯃꯩꯇꯩꯁꯤꯡꯗ ꯅꯣꯡꯃꯩ ꯀꯥꯞꯁꯤꯟꯗꯨꯅ ꯌꯨꯝ ꯃꯩ ꯊꯥꯅꯅꯕ ꯍꯣꯠꯅꯔꯛꯈꯤ꯫ ꯃꯈꯣꯏ ꯍꯥꯟꯅꯗꯒꯤ ꯅꯣꯡꯃꯩ ꯄꯥꯏꯗꯨꯅ ꯂꯩꯔꯝꯈꯤ꯫ ꯃꯁꯤꯒꯤ ꯃꯃꯥꯡ ꯂꯥꯟ ꯂꯥꯛꯇ꯭ꯔꯤꯉꯩ ꯃꯃꯥꯡꯒꯤ ꯃꯇꯝꯗꯁꯨ ꯀꯨꯀꯤ ꯈꯨꯜꯁꯤꯡ ꯑꯁꯤꯗ ꯆꯨꯔꯥꯆꯥꯟꯄꯨꯔꯗꯒꯤ ꯈꯨꯠꯂꯥꯏ ꯄꯥꯏꯕ ꯀꯨꯀꯤꯁꯤꯡ ꯂꯥꯛꯇꯨꯅ ꯑꯩꯈꯣꯏ ꯃꯩꯇꯩꯁꯤꯡꯗ ꯀꯤꯍꯟ ꯈꯪꯍꯟꯕ ꯑꯃꯗꯤ ꯃꯨꯛꯅꯕꯒꯤ ꯊꯧꯗꯣꯛ ꯀꯌꯥꯁꯨ ꯂꯩꯈ꯭ꯔꯦ ꯍꯥꯏꯈꯤ꯫ ꯃꯍꯥꯛꯅ ꯃꯈꯥ ꯇꯥꯅ ꯍꯥꯏ, ꯃꯗꯨꯒꯤ ꯃꯇꯨꯡ ꯊꯪꯅꯕ ꯅꯨꯃꯤꯠ ꯃꯦꯒꯤ ꯇꯥꯔꯤꯛ 4ꯗ ꯏꯔꯥꯡ ꯑꯁꯤ ꯌꯥꯝꯅ ꯄꯥꯛꯊꯣꯛ ꯆꯥꯎꯊꯣꯛꯂꯛꯄꯗꯒꯤ ꯈꯨꯠꯂꯥꯏ ꯄꯥꯏꯗꯕ ꯃꯩꯇꯩ ꯃꯤꯌꯥꯝ 7000 ꯍꯦꯟꯕꯅ ꯅꯣꯡꯄꯣꯛ ꯁꯦꯛꯃꯥꯏꯗ ꯂꯥꯛꯇꯨꯅ ꯍꯥꯏꯔꯤꯕ ꯀꯨꯀꯤ ꯈꯨꯜ ꯇꯔꯦꯠ ꯑꯁꯤ ꯇꯥꯟꯊꯣꯛꯈꯤꯕꯅꯤ꯫ ꯅꯨꯃꯤꯠ ꯑꯁꯤꯗ ꯀꯨꯀꯤꯁꯤꯡ ꯈꯨꯜ ꯊꯥꯗꯣꯛꯇꯨꯅ ꯆꯦꯟꯅꯈꯤ, ꯑꯗꯨꯕꯨ ꯈꯨꯜꯗ ꯂꯩꯍꯧꯕ ꯃꯤꯑꯣꯏ ꯈꯔꯁꯨ ꯀꯟꯕꯤꯈꯤ꯫ ꯊꯥꯡꯕꯣꯔ ꯑꯃꯁꯨꯡ ꯖꯣꯁꯦꯐꯀꯤ ꯐꯦꯃꯤꯂꯤ, ꯅꯨꯄꯤ ꯑꯍꯨꯝ, ꯑꯉꯥꯡ ꯑꯃ ꯌꯥꯎꯅ ꯃꯩꯇꯩꯅ ꯀꯟꯕꯤꯈꯤ꯫ ꯃꯤꯌꯥꯝꯒꯤ ꯏꯔꯥꯡ ꯑꯣꯏꯖꯔꯕꯁꯨ ꯑꯩꯈꯣꯏ ꯃꯩꯇꯩꯗꯤ ꯄꯨꯛꯆꯦꯜ ꯆꯥꯎꯕ ꯃꯤꯑꯣꯏ ꯀꯥꯡꯂꯨꯞꯅꯤ, ꯃꯈꯣꯏꯗ ꯈꯨꯠ ꯊꯥꯍꯟꯈꯤꯗꯦ꯫ ꯂꯣꯏꯅ ꯂꯣꯏꯅꯅ ꯆꯨꯔꯥꯆꯥꯟꯄꯨꯔꯗ ꯃꯩꯇꯩ ꯅꯨꯄꯤꯁꯤꯡ, ꯃꯃꯥ ꯃꯄꯥ ꯑꯣꯏꯕꯁꯤꯡ ꯃꯃꯥꯡꯃꯛꯇꯗ ꯑꯣꯄꯟ ꯒꯦꯡ ꯔꯦꯞ ꯇꯧꯔꯦ ꯍꯥꯏꯕꯒꯤ ꯄꯥꯎ ꯂꯥꯛꯅꯈꯤ꯫ ꯆꯩꯔꯛ ꯑꯁꯤꯗ ꯚꯥꯏꯔꯦꯜ ꯑꯣꯏꯔꯤꯕ ꯚꯤꯗꯤꯑꯣ ꯑꯗꯨꯗ ꯎꯔꯤꯕ ꯂꯥꯏꯕꯛ ꯊꯤꯕ ꯊꯧꯗꯣꯛ ꯑꯗꯨ ꯈꯣꯏꯁꯥꯎꯅꯔꯕ ꯃꯤꯌꯥꯝꯅ ꯂꯃꯟ ꯈꯨꯝꯕ ꯑꯣꯏꯅ ꯇꯧꯈꯤꯕ ꯑꯣꯏꯔꯝꯒꯅꯤ꯫ ꯇꯁꯦꯡꯅꯃꯛ ꯂꯥꯟꯒꯤ ꯅꯃꯥꯗ ꯑꯁꯤꯒꯨꯝꯕ ꯅꯨꯄꯤꯁꯤꯡꯗ ꯆꯠꯊꯈꯤꯕ ꯐꯠꯇ꯭ꯔꯕ ꯊꯧꯗꯣꯛ ꯑꯁꯤꯗꯤ ꯑꯩꯈꯣꯏ ꯅꯣꯡꯄꯣꯛ ꯁꯦꯛꯃꯥꯏ ꯃꯤꯌꯥꯝꯅꯁꯨ ꯀꯩꯗꯧꯅꯨꯡꯗ ꯌꯥꯕ ꯉꯝꯂꯣꯏ, ꯀꯟꯗꯦꯝ ꯇꯧꯏ꯫ ꯃꯔꯥꯜ ꯂꯩꯕꯁꯤꯡ ꯐꯪꯐꯝ ꯊꯣꯛꯄ ꯆꯩꯔꯥꯛ ꯐꯪꯍꯟꯕꯤꯌꯨ꯫ ꯑꯗꯨꯕꯨ ꯃꯐꯤ ꯊꯣꯡꯗ꯭ꯔꯕ ꯚꯤꯗꯤꯑꯣ ꯑꯗꯨꯗ ꯌꯥꯎꯔꯤꯕ ꯅꯨꯄꯤꯁꯤꯡ ꯑꯗꯨꯕꯨ ꯃꯩꯇꯩ ꯅꯨꯄꯥꯁꯤꯡꯅ ꯈꯨꯗꯩ ꯐꯥꯎꯕ ꯄꯤꯗꯨꯅ ꯃꯐꯤ ꯀꯨꯞꯁꯤꯟꯍꯟꯗꯨꯅ ꯊꯥꯗꯣꯛꯄꯤꯈꯤꯕꯅꯤ꯫ ꯅꯥꯀꯜ ꯑꯃꯔꯣꯝꯗ ꯑꯃꯨꯛ ꯚꯤꯗꯤꯑꯣ ꯑꯗꯨꯒꯤ ꯃꯇꯥꯡꯗ ꯂꯥꯟꯅ ꯄꯥꯎ ꯀꯌꯥ ꯁꯟꯗꯣꯛꯂꯛꯄ ꯑꯁꯤꯗꯤ ꯅꯨꯡꯉꯥꯏꯇꯕ ꯐꯥꯎꯏ꯫ ꯚꯤꯗꯤꯑꯣ ꯑꯗꯨꯗ ꯒꯦꯡ ꯔꯦꯞ ꯇꯧꯈꯤꯕꯁꯨ ꯌꯥꯎꯕ ꯅꯠꯇꯦ, ꯚꯤꯛꯇꯤꯝ ꯃꯁꯥꯅ ꯔꯦꯞ ꯇꯧꯈꯤꯗꯦ ꯍꯥꯏꯕꯁꯨ ꯂꯩꯔꯤꯕꯅꯤ ꯍꯥꯏꯈꯤ꯫ ꯆꯦꯟꯅꯔꯤꯕꯁꯤꯡ ꯆꯩꯔꯥꯛ ꯄꯤꯕꯗꯤ ꯑꯊꯤꯡꯕ ꯂꯩꯇꯦ, ꯑꯗꯨꯕꯨ ꯀꯨꯀꯤꯁꯤꯡꯅ ꯃꯣꯔꯦ, ꯆꯨꯔꯥꯆꯥꯟꯄꯨꯔ ꯑꯃꯗꯤ ꯀꯥꯡꯄꯣꯛꯄꯤꯅꯆꯤꯡꯕ ꯃꯐꯝꯁꯤꯡꯗ ꯂꯩꯉꯥꯛꯀꯤ ꯑꯣꯐꯤꯁꯁꯤꯡ ꯃꯩ ꯊꯥꯕ, ꯒꯥꯔꯤ ꯀꯌꯥ ꯃꯩ ꯊꯥꯕ ꯑꯃꯗꯤ ꯌꯨꯝ ꯀꯩ ꯀꯌꯥ ꯃꯩ ꯊꯥꯗꯨꯅ ꯅꯨꯄꯤ ꯑꯉꯥꯡ ꯀꯌꯥ ꯑꯣꯠꯄ ꯅꯩꯕ ꯇꯧꯕꯁꯤꯡꯗꯗꯤ ꯃꯅꯤꯄꯨꯔ ꯑꯃꯗꯤ ꯏꯟꯗꯤꯌꯥ ꯂꯩꯉꯥꯛꯅ ꯐꯥꯕ ꯄꯨꯟꯕ ꯇꯧꯗꯅ ꯆꯩꯔꯥꯛ ꯄꯤꯗꯅ ꯀꯔꯤꯒꯤ ꯇꯨꯃꯤꯟꯅ ꯂꯩꯁꯤꯟꯕꯅꯣ? ꯂꯩꯉꯥꯛꯀꯤ ꯂꯣ ꯑꯁꯤ ꯆꯤꯡꯗꯗꯤ ꯆꯠꯅꯗ꯭ꯔꯕꯔꯥ, ꯇꯝꯄꯥꯛ ꯂꯝꯗꯝ ꯈꯛꯇꯗ ꯂꯣ ꯆꯠꯅꯕꯔꯥ ꯍꯥꯏꯅ ꯍꯪꯂꯗꯨꯅ ꯊꯧꯑꯣꯡ ꯑꯁꯤꯅ ꯇꯁꯦꯡꯅ ꯀꯨꯀꯤꯁꯤꯡꯅ ꯇꯥꯜꯂꯤꯕ ꯇꯣꯈꯥꯏꯕ ꯂꯩꯉꯥꯛ ꯁꯦꯄꯔꯦꯠ ꯑꯦꯗꯃꯤꯅꯤꯁꯇ꯭ꯔꯦꯁꯟ ꯑꯗꯨ ꯄꯤꯈ꯭ꯔꯕꯔꯥ ꯍꯥꯏꯅ ꯃꯤꯌꯥꯝꯗ ꯆꯤꯡꯅꯕ ꯄꯣꯛꯍꯜꯂꯦ꯫ ꯉꯔꯥꯡ ꯃꯅꯤꯄꯨꯔꯒꯤ ꯆꯤꯐ ꯃꯤꯅꯤꯁꯇꯔ ꯃꯁꯥ ꯌꯥꯎꯅ ꯌꯥꯅꯤꯡꯗꯕ ꯐꯣꯡꯗꯣꯛꯈꯤꯕ ꯑꯗꯨꯒꯨꯝꯅ ꯑꯩꯈꯣꯏ ꯃꯩꯇꯩꯁꯤꯡꯗ ꯀꯨꯀꯤꯁꯤꯡꯅ ꯇꯧꯔꯤꯕ ꯃꯌꯥꯝ ꯑꯁꯤꯒꯤꯗꯤ ꯀꯔꯤꯒꯤ ꯉꯁꯤ ꯐꯥꯎꯕ ꯄ꯭ꯔꯣꯇꯦꯁ ꯇꯧꯗꯕꯅꯣ ꯍꯥꯏꯅ ꯚꯨꯁꯟꯅ ꯍꯪꯂꯛꯂꯦ꯫ ꯃꯩꯇꯩ ꯑꯩꯈꯣꯏꯒꯤ ꯑꯁꯣꯏꯕ ꯊꯧꯗꯣꯛ ꯚꯤꯗꯤꯑꯣ ꯑꯃꯈꯛꯇꯗ ꯌꯨꯝꯐꯝ ꯑꯣꯏꯔꯒ ꯑꯁꯨꯛ ꯀꯨꯏꯅ ꯊꯥ 3 ꯐꯥꯔꯛꯀꯗꯧꯔꯕ ꯀꯥꯡꯂꯨꯞꯀꯤ ꯏꯔꯥꯡ ꯑꯁꯤꯕꯨ ꯅꯥꯊꯩꯍꯟꯗꯨꯅ ꯀꯟꯕꯤꯕ ꯍꯩꯕ ꯄꯨꯛꯆꯦꯜ ꯆꯥꯎꯕ ꯃꯩꯇꯩ ꯑꯩꯈꯣꯏꯕꯨ ꯏꯟꯗꯤꯌꯥ ꯂꯩꯕꯥꯛ ꯈꯛꯇ ꯅꯠꯇꯅ ꯃꯥꯂꯦꯝꯒꯤ ꯃꯤꯌꯥꯝꯒꯤ ꯃꯃꯥꯡꯗ ꯏꯀꯥꯏꯕ ꯄꯤꯗꯨꯅ ꯐꯠꯇꯕ ꯑꯣꯏꯅ ꯎꯍꯜꯂꯛꯄ ꯑꯁꯤꯗꯤ ꯌꯥꯝꯅ ꯂꯥꯏꯕꯛ ꯊꯤꯕꯅꯤ꯫ ꯃꯁꯤꯗꯤ ꯅꯥꯀꯜ ꯅꯥꯃꯇꯒꯤ ꯑꯣꯏꯕ ꯃꯤꯆꯪ ꯃꯤꯈꯥꯏ ꯅꯥꯏꯕ ꯃꯤꯠꯌꯦꯡ ꯑꯃꯅꯤ꯫ ꯆꯠꯊꯔꯤꯕ ꯂꯥꯟ ꯑꯁꯤ ꯅꯥꯊꯩꯗꯨꯅ ꯃꯥꯏꯀꯩ ꯑꯃꯔꯣꯝꯗ ꯄꯨꯅꯅꯕ ꯍꯣꯠꯅꯕꯅꯤ ꯍꯥꯏꯅ ꯂꯧꯏꯁꯨ ꯍꯥꯏꯈꯤ꯫ ꯄ꯭ꯔꯥꯏꯝ ꯃꯤꯅꯤꯁꯇꯔ ꯃꯣꯗꯤꯅꯁꯨ ꯚꯥꯏꯔꯦꯜ ꯚꯤꯗꯤꯑꯣ ꯑꯁꯤꯗ ꯀꯟꯗꯦꯝ ꯇꯧꯈꯤꯕ ꯋꯥꯐꯝ ꯀꯌꯥ ꯐꯣꯡꯗꯣꯛꯈꯤꯕ ꯑꯁꯤꯗꯤ ꯅꯥꯀꯜ ꯅꯥꯃꯈꯛꯀꯤ ꯑꯣꯏꯕ ꯃꯤꯠꯌꯦꯡꯅꯤ ꯍꯥꯏꯅ ꯂꯧꯏ꯫ ꯀꯨꯀꯤꯁꯤꯡꯅ ꯊꯥ 3 ꯍꯦꯟꯅ ꯃꯩꯇꯩꯁꯤꯡꯗ ꯃꯤꯑꯣꯠ ꯃꯤꯅꯩ ꯇꯧꯗꯨꯅ ꯇꯝꯊꯤꯕ ꯃꯤꯍꯥꯠ ꯃꯤꯄꯨꯟ ꯇꯧꯔꯤꯕ ꯑꯁꯤꯗꯗꯤ ꯀꯔꯤꯒꯤꯗꯃꯛꯇ ꯇꯨꯃꯤꯟꯅ ꯂꯩꯁꯤꯜꯂꯤꯕꯅꯣ? ꯈꯨꯗꯤꯡꯃꯛ ꯑꯁꯤ ꯀꯨꯀꯤꯁꯤꯡꯅ ꯍꯧꯔꯛꯈꯤꯕ ꯉꯥꯛꯇꯅꯤ꯫ ꯚꯥꯏꯔꯦꯜ ꯚꯤꯗꯤꯑꯣ ꯑꯁꯤꯗ ꯆꯦꯟꯅꯔꯤꯕꯁꯤꯡ ꯆꯩꯔꯥꯛ ꯄꯤꯌꯨ, ꯂꯣꯏꯅꯅ ꯀꯨꯀꯤꯁꯤꯡꯅ ꯇꯧꯔꯤꯕ ꯇꯝꯊꯤꯔꯕ ꯊꯧꯗꯣꯛꯁꯤꯡ ꯑꯁꯤꯒꯤꯁꯨ ꯆꯞ ꯆꯥꯕ ꯆꯩꯔꯥꯛ ꯄꯤꯒꯗꯕꯅꯤ, ꯑꯆꯨꯝꯕ ꯋꯥꯌꯦꯜ ꯐꯪꯍꯜꯂꯨ꯫ ꯃꯁꯤꯗꯁꯨ ꯅꯠꯇꯅ ꯃꯩꯇꯩ ꯏꯃꯥꯁꯤꯡꯗ ꯁꯦꯟꯇ꯭ꯔꯦꯜ ꯐꯣꯔꯁꯦꯁꯁꯤꯡꯅ ꯆꯠꯊꯈꯤꯕ ꯀꯥ ꯍꯦꯟꯕ ꯊꯧꯑꯣꯡꯁꯤꯡ ꯑꯁꯤꯗꯤ ꯀꯔꯝꯕ ꯑꯌꯥꯕ ꯂꯩꯕꯒꯤꯅꯣ? ꯃꯩꯇꯩ ꯅꯨꯄꯤꯁꯤꯡ ꯑꯁꯤꯗꯤ ꯏꯖꯠ ꯌꯥꯎꯗꯅ ꯍꯤꯡꯂꯤ ꯈꯟꯕꯒꯤꯔꯥ? ꯃꯩꯇꯩ ꯏꯃꯥꯁꯤꯡꯗ ꯀꯥ ꯍꯦꯟꯕ ꯊꯧꯑꯣꯡ ꯆꯠꯊꯈꯤꯕ ꯁꯦꯟꯇ꯭ꯔꯦꯜ ꯐꯣꯔꯁ ꯈꯨꯗꯤꯡꯃꯛꯇꯁꯨ ꯆꯞ ꯆꯥꯕ ꯃꯔꯥꯜꯒꯤ ꯆꯩꯔꯥꯛ ꯄꯤꯒꯗꯕꯅꯤ ꯍꯥꯏꯅ ꯑꯀꯟꯕ ꯋꯥꯐꯝꯁꯤꯡ ꯊꯝꯂꯛꯂꯤ꯫ ꯃꯩꯇꯩꯁꯤꯡꯒꯤ ꯑꯁꯣꯏꯕ ꯊꯧꯑꯣꯡ ꯑꯃꯈꯛꯅ ꯅꯣꯡꯄꯣꯛ ꯁꯦꯛꯃꯥꯏ ꯈꯛꯇ ꯅꯠꯇꯅ ꯃꯩꯇꯩ ꯐꯨꯔꯨꯞ ꯑꯄꯨꯟꯕꯗ ꯃꯥꯂꯦꯝ ꯃꯤꯌꯥꯝ ꯃꯃꯥꯡꯗ ꯂꯥꯟꯅ ꯎꯍꯟꯅꯕ ꯍꯣꯠꯅꯔꯛꯄ ꯑꯁꯤꯗꯤ ꯀꯩꯗꯧꯅꯨꯡꯗ ꯃꯩꯇꯩ ꯃꯤꯌꯥꯝꯅ ꯌꯥꯔꯣꯏ꯫ ꯂꯣꯏꯅꯅ ꯏꯟꯗꯤꯌꯥꯒꯤ ꯄꯥꯔꯂꯥꯃꯦꯟꯠꯇ ꯚꯤꯗꯤꯑꯣ ꯑꯁꯤꯅ ꯃꯔꯝ ꯑꯣꯏꯗꯨꯅ ꯏꯟꯗꯤꯌꯥ ꯃꯤꯌꯥꯝꯕꯨ ꯃꯤꯠ ꯃꯥꯏ ꯉꯁꯤꯗꯤ ꯄꯥꯡꯍꯜꯂꯦ꯫ ꯑꯆꯧꯕ ꯏꯁꯨ ꯑꯣꯏꯔꯛꯄꯒ ꯂꯣꯏꯅꯅ ꯊꯥ 3 ꯁꯨꯔꯛꯀꯗꯧꯔꯕ ꯀꯥꯡꯂꯨꯞꯀꯤ ꯏꯔꯥꯡ ꯑꯁꯤꯗ ꯋꯥ ꯃꯆꯦꯠ ꯑꯃ ꯐꯥꯎꯕ ꯉꯥꯡꯂꯛꯈꯤꯗ꯭ꯔꯕ PM ꯃꯣꯗꯤꯅ ꯋꯥ ꯉꯥꯡꯕ ꯍꯧꯔꯛꯄ ꯑꯁꯤꯗ ꯑꯩꯈꯣꯏ ꯃꯩꯇꯩꯁꯤꯡꯁꯨ ꯑꯆꯨꯝꯕ ꯋꯥꯌꯦꯜ ꯑꯃ ꯄꯨꯊꯣꯛꯍꯟꯅꯅꯕ ꯇꯛꯁꯤꯟꯕꯒꯤ ꯃꯇꯝ ꯆꯞ ꯆꯥꯔꯦ ꯍꯥꯏꯅꯁꯨ ꯚꯨꯁꯟꯅ ꯃꯤꯌꯥꯝꯗ ꯑꯄꯤꯜꯁꯨ ꯇꯧꯔꯛꯂꯤ꯫ ꯉꯁꯤꯒꯤ ꯌꯥꯅꯤꯡꯗꯕꯒꯤ ꯃꯤꯐꯝ ꯑꯗꯨꯗ ꯑꯄꯨꯟꯕ ꯃꯩꯔꯥ ꯄꯥꯏꯕꯤ ꯂꯨꯞ ꯅꯣꯡꯄꯣꯛ ꯁꯦꯛꯃꯥꯏꯒꯤ ꯂꯨꯆꯤꯡꯕꯁꯤꯡ, ꯂꯩꯀꯥꯏ ꯑꯗꯨꯒꯤ ꯃꯤꯑꯣꯏ ꯀꯌꯥꯁꯨ ꯏꯟꯗꯤꯌꯥ ꯑꯃꯗꯤ ꯃꯅꯤꯄꯨꯔ ꯂꯩꯉꯥꯛꯀꯤ ꯊꯧꯑꯣꯡꯁꯤꯡꯗ ꯌꯥꯅꯤꯡꯗꯕꯒꯤ ꯋꯥꯐꯝ ꯀꯌꯥ ꯐꯣꯡꯗꯣꯛꯅꯈꯤ꯫ मैं एक रिटायर्ड हूँ फौजी। मैं नोंगपोक सेकमाई का रहने वाला हूँ, जो 3 मई से अपना मणिपुर में जो चल रहा है क्राइम, सीसीपुर से, चुरचांदपुर से शुरू होकर के 3 तारीख को शुरू हो गया था। तो उसमें से धीरे धीरे करते करते अपना नोंगपोक सेकमाई के जो बगल में एक कुकी का जो ग्रुप रहते हैं या तीन चार गांव रहता है, तो यहाँ पर हमारी जो धीरे धीरे अपने पे कहानी शुरू हो गया। तो अपना चुरचांदपुर में अपने जो मैतेई का जाति है, उनकी बहनें हैं, उनकी माँ बाप के सामने रेप करके उनको मार दिया गया है। ऐसे मैसेज कहीं आ गया। और अपना जो अगल बगल का जो कुकी ग्रुप्स का जो है, उनके यहाँ पर मिलिटेंट्स रहता है, उन्होंने शुरू किया, फायरिंग वगैरह शुरू कर दिया। तो उसकी वजह से अगल बगल के जितने भी गांव हैं, उन्होंने पूरा शुरू कर दिया कि हमारी तरफ, नोंगपोक सेकमाई की तरफ आना शुरू कर दिया। तो उनको भगाने का शुरू किया, तो उनको सब कुछ भाग गया और कुछ रह गया। उसमें से क्या नाम है इसका, कुछ दो लड़कियाँ जो औरतें जो अभी बताया मीडिया में, जो अभी फैल रहा है कहानी, जो नरेंद्र मोदी जी ने जो बताया है, ये रह गया। जो उनको जो हमारे क्या बोलते हैं, मैतेई जाति ने जो किया है, उनको जो हमने कंडेम किया है, वो नहीं करना चाहिए। उनको जिसने भी किया है, उसको पनिशमेंट दे सरकार, मणिपुरी सरकार और जो है गवर्नमेंट, जो इंडिया गवर्नमेंट, वो सरकार पनिशमेंट दे उनको, जिसने किया है, उसके लिए हम कंडेम करते हैं। और जो बाकी जो इतना भी जो अभी चल रहा है, पहले जो सीसीपुर में किया है, कांगपोकपी में किया है, जहाँ जितना मणिपुर में जितना भी कुकी लोग ने अपना जो मैतेई जाति को किया है, माँ बाप के सामने अपने बच्चे को, अपनी बेटी को रेप करके उनके सामने मारा है, है ना? और जितने भी मारे हैं, गर्दन काट के उनको जितने भी मारा है, उनके लिए कुछ बोला नहीं कोई। मणिपुर सरकार बोल नहीं रहा, इंडिया सरकार बोल नहीं रहा, है ना? और ये इसलिए किया है कि जब सबका जो अगल बगल का जो गांव है, उन्होंने आकर के जो किया है, उनके लिए तो पता नहीं ये क्या है। इंडिया सरकार और जो मणिपुर सरकार क्या कर रहे हैं, हमको समझ में नहीं आ रहा। हमको लग रहा है कि एक साइड का कुकी की तरफ लग रहा है कि उन्होंने किया है, हेल्प कर रहा है, ऐसे लग रहा है हमारी तरफ से। जितना भी मणिपुर का लोग है, ऐसे ही बोल रहे हैं सब कि कुकी की तरफ जितना भी सेंट्रल आर्मी आ रहा हो, चाहे असम राइफल्स हो, चाहे सीआरपीएफ हो, चाहे बीएसएफ हो, सभी इनकी तरफ है करके सभी बोल रहा है। क्यों बोल रहा है? कुछ ना कुछ तो कर रहा है लोग, इसलिए तो बोल रहा है, दिख रहा है इनके सामने, है ना? खेती बाड़ी करने के लिए जा रहे हैं पहाड़ की अगल बगल में, है ना? कुकी राइफल्स, कुकी वगैरह हथियार वगैरह के फायर कर रहा है, असम राइफल देख रहा है, उसके लिए कुछ बोल नहीं रहा सरकार, मणिपुर सरकार, इंडिया सरकार, नरेंद्र मोदी कुछ बोल नहीं रहा। और इसके लिए जो साला, उसके लिए हम बोल रहे हैं कि निंदा करते हैं, कंडेम करते हैं, उसके लिए पनिशमेंट दो, उसके लिए इतना हंगामा क्यों? उसके लिए क्यों नहीं बोल रहा है? गर्दन काट के उनकी माँ बाप के सामने मार के उसको रेप करके उसको मार दिया, उसके लिए कुछ नहीं। तो हम ये चाहते हैं कि मणिपुर सरकार और इंडिया सरकार से हम चाहते हैं कि सभी के सभी, हम चाहते हैं कि मणिपुर में शांति आए। कुकी, नागा, चाहे कोई भी, जितना भी जो भी है, हम शांति से रहें, हम अच्छे से रहें, हाँ, पहले के जैसे रहें। हम ऐसे चाहते हैं। आप मीडिया के सामने हम ये बोलना चाहते हैं कि सभी पहले के जैसे हम शांति से रहें। मणिपुर सरकार और नरेंद्र मोदी जी और होम मिनिस्टर जी इसी तरह से नज़र डालें। ꯁꯤꯡꯁꯤ ꯅꯣꯡꯄꯣꯛ ꯁꯦꯛꯃꯥꯏꯅꯤ ꯍꯥꯏꯗꯅ ꯑꯀꯟꯅ ꯃꯅꯤꯄꯨꯔ ꯅꯠꯇꯅ ꯇꯣꯉꯥꯟ ꯇꯣꯉꯥꯟꯕ ꯅꯦꯁꯅꯦꯜ ꯃꯦꯗꯤꯌꯥ ꯑꯃꯗꯤ ꯇꯣꯉꯥꯟ ꯇꯣꯉꯥꯟꯕ ꯄ꯭ꯔꯤꯊꯤꯕꯤꯒꯤ ꯃꯐꯝ ꯀꯌꯥꯗ ꯐꯥꯎꯕ ꯁꯟꯗꯣꯛꯇꯨꯅ ꯅꯣꯡꯄꯣꯛ ꯁꯦꯛꯃꯥꯏꯕꯨ ꯂꯥꯟꯅ ꯎꯍꯟꯅꯕ ꯍꯣꯠꯅꯔꯤꯕ ꯑꯁꯤ ꯌꯥꯝꯅ ꯂꯥꯟꯕ ꯋꯥꯐꯝꯅꯤ꯫ ꯃꯁꯤ ꯅꯣꯡꯄꯣꯛ ꯁꯦꯛꯃꯥꯏꯗ ꯊꯣꯛꯈꯤꯕ ꯊꯧꯗꯣꯛ ꯑꯃꯈꯛ ꯅꯠꯇꯦ꯫ ꯇꯁꯦꯡꯅ ꯃꯁꯤꯗꯤ ꯅꯣꯡꯄꯣꯛ ꯁꯦꯛꯃꯥꯏꯒ ꯊꯪꯅꯅ ꯂꯩꯔꯤꯕ ꯀꯨꯀꯤ ꯈꯨꯟꯁꯤꯡꯗ ꯊꯣꯛꯈꯤꯕ ꯊꯧꯗꯣꯛ ꯑꯃꯈꯛꯅꯤ꯫ ꯑꯗꯨꯒ ꯍꯥꯏꯔꯤꯕ ꯊꯧꯗꯣꯛ ꯑꯁꯤꯒꯤ ꯃꯐꯝꯗ ꯃꯤꯌꯥꯝꯗ ꯋꯥꯐꯝ ꯃꯔꯤꯛ ꯆꯨꯝꯕ ꯋꯥꯐꯝ ꯈꯔ ꯊꯝꯖꯒꯦ꯫ ꯍꯧꯈꯤꯕ ꯃꯦꯒꯤ ꯇꯥꯡ 3 ꯅꯨꯃꯤꯠ ꯑꯁꯤꯗꯒꯤ ꯍꯧꯗꯨꯅ ꯆꯨꯔꯆꯥꯟꯄꯨꯔꯗ ꯂꯩꯕ ꯀꯨꯀꯤꯁꯤꯡꯅ ꯃꯩꯇꯩꯒꯤ ꯈꯨꯜ, ꯌꯨꯝ, ꯂꯥꯏꯁꯪꯅꯆꯤꯡꯕ ꯀꯌꯥ ꯃꯩ ꯊꯥꯗꯨꯅ ꯏꯔꯥꯡ ꯍꯧꯔꯛꯄ ꯃꯇꯝ ꯑꯗꯨꯗꯒꯤ ꯍꯧꯗꯨꯅ ꯊꯪꯅꯅ ꯂꯩꯔꯤꯕ ꯅꯣꯡꯄꯣꯛ ꯁꯦꯛꯃꯥꯏꯒ ꯊꯪꯅꯅ ꯂꯩꯃꯤꯟꯅꯔꯤꯕ ꯀꯨꯀꯤ ꯈꯨꯜꯁꯤꯡ ꯑꯁꯤꯅꯁꯨ ꯑꯩꯈꯣꯏꯗ ꯅꯣꯡꯃꯩ ꯄꯥꯏꯗꯨꯅ ꯀꯥꯞꯁꯤꯜꯂꯛꯄꯅꯆꯤꯡꯕ, ꯑꯗꯨꯒ ꯇꯣꯉꯥꯟ ꯇꯣꯉꯥꯟꯕ ꯑꯦꯛꯁꯟ ꯀꯌꯥ ꯇꯧꯗꯨꯅ ꯑꯩꯈꯣꯏ ꯌꯨꯝ ꯃꯩ ꯊꯥꯅꯕ ꯍꯣꯠꯅꯔꯛꯈꯤ꯫ ꯃꯁꯤꯗ ꯑꯩꯈꯣꯏ ꯗꯤꯐꯦꯟ ꯇꯧꯅꯕ ꯍꯣꯠꯅꯕꯗ ꯑꯩꯈꯣꯏꯗꯤ ꯈꯨꯠꯂꯥꯏꯁꯨ ꯄꯥꯏꯗꯕꯅꯤꯅ ꯌꯥꯝꯅ ꯑꯋꯥꯕ ꯀꯌꯥ ꯃꯥꯌꯣꯛꯅꯈꯤ꯫ ꯃꯗꯨꯒꯤ ꯃꯊꯪ ꯊꯪꯅꯕ ꯇꯥꯡ 4, ꯍꯥꯏꯔꯤꯕ ꯇꯥꯡ 4 ꯑꯁꯤꯒꯤ ꯅꯨꯃꯤꯠ ꯑꯁꯤꯗ ꯍꯧꯅꯔꯨꯕ ꯇꯧꯗꯅ ꯇꯣꯉꯥꯟ ꯇꯣꯉꯥꯟꯕ ꯃꯐꯝꯗꯒꯤ ꯂꯥꯛꯄ, ꯇꯝꯄꯥꯛꯀꯤ ꯇꯣꯉꯥꯟ ꯇꯣꯉꯥꯟꯕ ꯃꯐꯝꯁꯤꯡꯗꯒꯤ ꯂꯥꯛꯄ ꯃꯤꯑꯣꯏ 7000 ꯍꯦꯟꯕꯅ ꯂꯥꯛꯇꯨꯅ ꯍꯥꯏꯔꯤꯕ ꯀꯨꯀꯤ ꯈꯨꯜꯁꯤꯡ ꯑꯁꯤꯗ ꯁꯤꯒ ꯃꯨꯛꯅꯕ ꯊꯦꯡꯒꯥꯏꯅꯕ ꯀꯌꯥ ꯆꯠꯊꯈꯤ꯫ ꯍꯥꯏꯔꯤꯕ ꯊꯕꯛ ꯊꯧꯔꯝ ꯑꯁꯤ ꯇꯥꯕꯗꯤ ꯑꯩꯈꯣꯏꯒꯤ ꯁꯦꯛꯃꯥꯏꯗ ꯂꯩꯔꯤꯕ ꯑꯩꯈꯣꯏ ꯃꯤꯑꯣꯏꯁꯤꯡꯅꯁꯨ ꯆꯠꯇꯨꯅ ꯍꯥꯏꯔꯤꯕ ꯊꯧꯗꯣꯛ ꯑꯁꯤꯗ ꯃꯐꯝ ꯆꯪꯁꯤꯟꯖꯔꯨꯏ꯫ ꯆꯪꯁꯤꯜꯂꯨꯕ ꯃꯇꯝꯁꯤꯗ ꯑꯩꯈꯣꯏ ꯚꯥꯏꯔꯦꯜ ꯚꯤꯗꯤꯑꯣꯗ ꯎꯔꯤꯕ ꯑꯗꯨꯒꯨꯝꯕ ꯏꯆꯟ ꯑꯅꯤ ꯍꯥꯏꯕ ꯇꯥꯔꯦ, ꯅꯨꯄꯤ, ꯀꯨꯀꯤꯒꯤ ꯑꯣꯏꯕ ꯅꯨꯄꯤ ꯑꯅꯤ ꯑꯗꯨꯒꯤ ꯐꯤ ꯊꯣꯡꯗꯅ ꯆꯠꯄ ꯑꯗꯨꯒꯨꯝꯕ ꯌꯥꯝꯅ ꯅꯨꯡꯉꯥꯏꯇꯕ ꯚꯤꯗꯤꯑꯣ ꯑꯗꯨ, ꯑꯗꯨꯗ ꯎꯔꯤꯕ ꯃꯤꯑꯣꯏ ꯁꯛꯐꯝ ꯑꯗꯨ ꯂꯩꯔꯝꯕꯗ ꯑꯩꯈꯣꯏ ꯅꯣꯡꯄꯣꯛ ꯁꯦꯛꯃꯥꯏ ꯃꯤꯌꯥꯝꯅꯗꯤ ꯑꯗꯨꯒ ꯑꯩꯈꯣꯏ ꯃꯩꯇꯩ ꯑꯃ ꯑꯣꯏꯅ ꯄꯨꯛꯆꯦꯜ ꯆꯥꯎꯕ ꯑꯗꯨ ꯎꯠꯇꯨꯅ ꯃꯈꯣꯏꯒꯤ ꯃꯐꯝꯗ ꯑꯩꯈꯣꯏꯅ ꯏꯜꯂꯝꯕ ꯐꯤ ꯐꯥꯎꯕ ꯄꯤꯗꯨꯅ ꯃꯈꯣꯏꯗ ꯑꯩꯈꯣꯏꯅ ꯏꯜꯂꯝꯕ ꯐꯤ ꯐꯥꯎꯕ ꯄꯤꯗꯨꯅ ꯃꯈꯣꯏꯒꯤ ꯏꯖꯠ ꯏꯀꯥꯏ ꯈꯨꯝꯅꯕ ꯑꯣꯏꯅ ꯑꯩꯈꯣꯏ ꯀꯟꯗꯨꯅ ꯊꯥꯗꯣꯛꯈꯤ꯫ ꯑꯗꯨꯅ ꯃꯁꯤ ꯈꯛꯇꯁꯨ ꯅꯠꯇꯅ ꯑꯩꯈꯣꯏꯒꯤ ꯇꯣꯉꯥꯟ ꯇꯣꯉꯥꯟꯕ ꯐꯦꯃꯤꯂꯤ ꯀꯌꯥ ꯂꯩꯔꯝꯕꯁꯤꯡ ꯑꯩꯈꯣꯏꯅ ꯅꯨꯄꯤ ꯑꯉꯥꯡꯁꯤꯡ ꯐꯥꯎꯕ ꯑꯩꯈꯣꯏꯅ ꯀꯟꯗꯨꯅ ꯊꯥꯗꯣꯛꯈꯤ꯫ ꯑꯗꯨꯒ ꯍꯥꯏꯔꯤꯕ ꯃꯁꯤꯒꯤ ꯃꯇꯥꯡꯗ ꯑꯩꯈꯣꯏ ꯅꯦꯁꯅꯦꯜ ꯃꯦꯗꯤꯌꯥ ꯐꯥꯎꯕ ꯌꯧꯅ ꯑꯩꯈꯣꯏ ꯅꯣꯡꯄꯣꯛ ꯁꯦꯛꯃꯥꯏꯗ, ꯅꯣꯡꯄꯣꯛ ꯁꯦꯛꯃꯥꯏꯒꯤ ꯃꯤꯌꯥꯝꯅ ꯁꯤꯒꯨꯝꯕ ꯊꯧꯗꯣꯛꯁꯤꯡ ꯑꯁꯤꯗ ꯆꯦꯟꯅꯩ ꯍꯛꯊꯦꯡꯅꯅ ꯅꯨꯄꯤꯁꯤꯡ ꯑꯁꯤꯕꯨ ꯏꯖꯠ ꯌꯦꯡꯁꯤꯟꯅꯕꯅꯤ ꯍꯥꯏꯕꯅꯆꯤꯡꯕ ꯋꯥꯐꯝ ꯀꯌꯥ ꯄꯨꯊꯣꯔꯛꯄ ꯑꯁꯤ ꯌꯥꯝꯅ ꯂꯥꯏꯕꯛ ꯊꯤꯕꯅꯤ꯫ ꯑꯗꯨꯒ ꯂꯣꯏꯅ ꯂꯣꯏꯅꯅ ꯃꯌꯥꯝꯗ ꯊꯝꯖꯅꯤꯡꯕ ꯋꯥꯐꯝ ꯑꯃꯅ, ꯍꯥꯏꯔꯤꯕ ꯋꯥꯈꯜ ꯊꯧꯗꯣꯛꯁꯤꯡ ꯑꯁꯤꯕꯨ ꯃꯃꯨꯠ ꯇꯥꯅ ꯅꯩꯅꯗꯕꯤꯗ ꯃꯅꯤꯄꯨꯔꯗ ꯂꯩꯔꯤꯕ ꯇꯣꯉꯥꯟ ꯇꯣꯉꯥꯟꯕ ꯂꯤꯗꯔꯁꯤꯡꯅ ꯍꯥꯏꯔꯤꯕ ꯑꯁꯤꯕꯨ ꯌꯥꯝꯅ ꯀꯟꯕ ꯃꯑꯣꯡꯗ ꯀꯟꯗꯦꯝ ꯇꯧꯔꯒ ꯅꯣꯡꯄꯣꯛ ꯁꯦꯛꯃꯥꯏ ꯃꯤꯌꯥꯝꯅ ꯍꯧꯖꯤꯛ ꯆꯪꯁꯤꯜꯂꯤꯕ ꯀꯨꯀꯤ ꯑꯃꯁꯨꯡ ꯃꯩꯇꯩꯒꯤ ꯂꯩꯅꯔꯤꯕ ꯀꯥꯡꯂꯨꯞ ꯏꯔꯥꯡ ꯑꯁꯤꯗ ꯅꯥꯊꯩꯔꯒ ꯄꯨꯈꯤꯅꯕ ꯃꯥꯟꯕ ꯃꯑꯣꯡꯗ ꯅꯣꯡꯄꯣꯛ ꯁꯦꯛꯃꯥꯏ ꯑꯃꯁꯨꯡ ꯃꯩꯇꯩ ꯐꯨꯔꯨꯞꯄꯨ ꯅꯝꯊꯅꯕ ꯍꯣꯠꯅꯕ, ꯂꯥꯟꯅ ꯎꯍꯟꯅꯕ ꯍꯣꯠꯅꯕ ꯑꯁꯤꯗꯤ ꯌꯥꯝꯅ ꯅꯣꯡꯄꯣꯛ ꯁꯦꯛꯃꯥꯏ ꯃꯤꯌꯥꯝ ꯑꯃ ꯑꯃꯗꯤ ꯅꯣꯡꯄꯣꯛ ꯁꯦꯛꯃꯥꯏ ꯃꯤꯌꯥꯝꯒꯤ ꯃꯍꯨꯠ ꯁꯤꯜꯂꯒ ꯌꯥꯝꯅ ꯅꯨꯡꯉꯥꯏꯇꯕ ꯑꯗꯨ ꯐꯣꯡꯗꯣꯛꯆꯔꯤ꯫ ꯂꯣꯏꯅꯅ ꯍꯧꯈꯤꯕ ꯇꯥꯡ 3ꯗꯒꯤ ꯊꯣꯛꯂꯛꯏꯕ ꯑꯁꯤꯒꯨꯝꯕ ꯊꯥ 3 ꯁꯨꯔꯛꯀꯗꯧꯔꯤꯕ ꯏꯔꯥꯡ ꯑꯁꯤꯗ, ꯁꯤꯒꯤ ꯃꯔꯝ ꯑꯣꯏꯗꯨꯅ ꯇꯣꯉꯥꯟ ꯇꯣꯉꯥꯟꯕ ꯃꯐꯝ ꯀꯌꯥꯗ ꯃꯩꯇꯩ ꯁꯤꯡꯕꯨ ꯀꯨꯀꯤꯁꯤꯡꯅ ꯑꯣꯠꯄ ꯅꯩꯕ, ꯇꯣꯉꯥꯟ ꯇꯣꯉꯥꯟꯕ ꯃꯈꯜꯒꯤ ꯃꯤ ꯇꯝꯊꯤꯅ ꯍꯥꯠꯄ, ꯏꯆꯟ ꯏꯆꯦꯁꯤꯡꯗ ꯆꯨꯔꯆꯥꯟꯄꯨꯔꯗ ꯔꯦꯞ ꯇꯧꯈꯤꯕꯒꯤ ꯋꯥꯔꯤ ꯀꯌꯥ ꯑꯩꯈꯣꯏ ꯍꯧꯈꯤꯕ ꯃꯦꯒꯤ ꯇꯥꯡ 4-5ꯒꯤ ꯄꯥꯎꯁꯤꯡꯗ ꯃꯅꯤꯄꯨꯔꯒꯤ DGP ꯐꯥꯎꯕꯅ ꯐꯥꯎꯕ ꯐꯣꯡꯗꯣꯛꯄ ꯂꯩꯈ꯭ꯔꯕꯅꯤ꯫ ꯃꯁꯤꯗ ꯄ꯭ꯔꯦꯁ ꯃꯦꯗꯤꯌꯥꯅ ꯍꯪꯕ ꯋꯥꯍꯪꯗ ꯍꯥꯏꯔꯤꯕ ꯄꯥꯎ ꯑꯁꯤ ꯍꯦꯟꯅ ꯃꯃꯨꯠ ꯇꯥꯅ ꯃꯈꯥ ꯇꯥꯅ ꯏꯟꯚꯦꯁꯇꯤꯒꯦꯁꯟ ꯊꯤꯖꯤꯜꯂꯒꯅꯤ ꯍꯥꯏꯕꯒꯤ ꯄꯥꯎ ꯐꯣꯡꯗꯨꯅ ꯂꯩꯔꯝꯃꯤ꯫ ꯑꯗꯨꯕꯨ ꯉꯁꯤꯗꯤ ꯍꯥꯏꯔꯤꯕ ꯊꯝꯈꯤꯕ ꯋꯥꯐꯝꯁꯤꯡ ꯑꯗꯨꯒꯤ ꯀꯗꯥꯏꯗ ꯂꯩꯈ꯭ꯔꯕꯒꯦ, ꯃꯈꯥ ꯇꯥꯕ ꯏꯟꯚꯦꯁꯇꯤꯒꯦꯁꯟ ꯀꯔꯤ ꯆꯠꯊꯈ꯭ꯔꯕꯒꯦ ꯍꯥꯏꯕ ꯋꯥꯐꯝ ꯉꯁꯤ ꯐꯥꯎꯕ ꯐꯣꯡꯗꯣꯛꯄ ꯂꯩꯇ꯭ꯔꯤ꯫ ꯑꯗꯨꯅ ꯀꯥꯡꯄꯣꯛꯄꯤꯗ ꯒꯥꯔꯤ ꯀꯌꯥ ꯃꯩ ꯊꯥꯈ꯭ꯔꯕ, ꯃꯤꯑꯣꯏ ꯀꯌꯥ ꯐꯨꯕ ꯆꯩꯕ ꯇꯧꯕ, ꯃꯐꯝ ꯀꯌꯥꯗ ꯆꯨꯔꯆꯥꯟꯄꯨꯔꯗ ꯀꯌꯥ ꯑꯃ ꯃꯩ ꯊꯥꯗꯅ ꯈꯣꯠꯇꯅ ꯍꯣꯠꯅꯈꯤꯕ, ꯂꯥꯛꯅꯈꯤꯕ, ꯑꯣꯠꯈꯤꯕ ꯅꯩꯈꯤꯕ ꯃꯌꯥꯝꯁꯤꯡ ꯑꯗꯨꯕꯨ ꯑꯗꯨꯗꯗꯤ ꯀꯔꯤꯒꯨꯝꯕ ꯑꯦꯛꯁꯟ ꯑꯃꯠꯇ ꯂꯩꯉꯥꯛꯅ, ꯂꯩꯔꯤꯕ ꯂꯩꯉꯥꯛꯅ ꯂꯧꯈꯠꯈꯤꯕ ꯎꯗꯦ꯫ ꯑꯗꯨꯒ ꯍꯥꯏꯔꯤꯕ ꯚꯥꯏꯔꯦꯜ ꯚꯤꯗꯤꯑꯣ, ꯂꯥꯏꯕꯛ ꯊꯤꯕ ꯚꯥꯏꯔꯦꯜ ꯚꯤꯗꯤꯑꯣ ꯑꯁꯤꯒꯤꯗꯃꯛꯇ ꯂꯩꯇꯣꯡ ꯊꯣꯛꯇꯅ ꯂꯥꯎ ꯈꯣꯡꯂꯤꯕ ꯈꯨꯗꯤꯡꯃꯛ ꯑꯁꯤꯗꯤ ꯇꯝꯄꯥꯛ ꯈꯛꯇꯗ ꯑꯣꯏꯅ ꯃꯅꯤꯄꯨꯔꯒꯤ ꯂꯩꯔꯤꯕ ꯂꯣ ꯑꯁꯤ ꯆꯠꯅꯔꯕ ꯍꯥꯏꯕ ꯋꯥꯐꯝ ꯑꯗꯨ ꯊꯝꯖꯅꯤꯡꯉꯤ꯫ ꯇꯣꯉꯥꯟ ꯇꯣꯉꯥꯟꯕ ꯂꯩꯔꯤꯕ ꯀꯨꯀꯤ ꯇꯥꯕ ꯗꯤꯁꯇ꯭ꯔꯤꯛꯁꯤꯡꯗꯗꯤ ꯍꯥꯏꯔꯤꯕ ꯔꯨꯜ ꯑꯣꯐ ꯂꯣ ꯑꯁꯤ ꯂꯩꯇ꯭ꯔꯕ꯭ꯔꯥ? ꯑꯗꯨꯅ ꯂꯩꯔꯤꯕ ꯂꯩꯉꯥꯛꯅꯁꯨ, ꯂꯩꯉꯥꯛꯀꯤ ꯃꯐꯝꯗ ꯊꯝꯍꯟꯖꯅꯤꯡꯕ ꯋꯥꯐꯝ ꯑꯃꯅ, ꯍꯥꯏꯔꯤꯕ ꯇꯣꯉꯥꯟ ꯇꯣꯉꯥꯟꯕ ꯀꯨꯀꯤ ꯇꯥꯕ ꯗꯤꯁꯇ꯭ꯔꯤꯛꯁꯤꯡ ꯑꯁꯤꯗ ꯔꯨꯜ ꯑꯣꯐ ꯂꯣ ꯆꯂꯥꯏꯕ ꯉꯝꯗ꯭ꯔꯤꯕꯁꯤ ꯇꯣꯉꯥꯟꯕ ꯁꯦꯄꯔꯦꯠ ꯑꯦꯗꯃꯤꯅꯤꯁꯇ꯭ꯔꯦꯁꯟ ꯁꯤ ꯄꯤꯈ꯭ꯔꯕ꯭ꯔꯥ ꯍꯥꯏꯕꯒꯤ ꯆꯤꯡꯅꯕ ꯑꯗꯨ ꯑꯩꯈꯣꯏ ꯃꯤꯌꯥꯝ, ꯑꯩꯈꯣꯏ ꯅꯣꯡꯄꯣꯛ ꯁꯦꯛꯃꯥꯏ ꯃꯤꯌꯥꯝꯅꯁꯨ ꯊꯃꯣꯏꯅ ꯌꯥꯝ ꯀꯟꯅ ꯆꯤꯡꯅꯕ ꯑꯃ ꯐꯥꯎꯏ꯫